ꯅꯔꯁꯁꯤꯡꯒꯤ ꯐꯪꯐꯝ ꯊꯣꯛꯄ ꯍꯛ ꯄꯤꯕ ꯑꯃꯁꯨꯡ ꯁꯔꯚꯤꯁꯇ ꯑꯋꯥꯠ ꯑꯄꯥ ꯂꯩꯍꯟꯗꯕ ꯍꯥꯏꯕꯁꯤ ꯅꯔꯁꯤꯡ ꯀꯦꯌꯔꯒꯤ ꯇꯉꯥꯏꯐꯗꯕ ꯑꯃꯅꯤ ꯍꯥꯏꯅ ꯏꯟꯇꯔꯅꯦꯁꯅꯦꯜ ꯅꯔꯁꯦꯁ ꯗꯦꯒꯤ ꯊꯧꯔꯝꯗ ꯖꯦꯅꯤꯝꯁꯀꯤ ꯅꯔꯁꯤꯡ ꯁꯨꯄꯔꯤꯟꯇꯦꯟꯗꯦꯟꯠ M ꯖꯨꯕꯤꯂꯇꯥꯅ ꯐꯣꯡꯗꯣꯔꯛꯂꯤ꯫ ꯉꯁꯤ ꯏꯟꯇꯔꯅꯦꯁꯅꯦꯜ ꯅꯔꯁꯦꯁ ꯗꯦꯒ ꯃꯔꯤ ꯂꯩꯅꯅ ꯇ꯭ꯔꯦꯟ ꯅꯔꯁꯦꯁ ꯑꯦꯁꯣꯁꯤꯌꯦꯁꯟ ꯖꯦꯅꯤꯝꯁ ꯏꯝꯐꯥꯜꯅ ꯁꯤꯜꯂꯒ ꯏꯟꯁꯇꯤꯇ꯭ꯌꯨꯠ ꯑꯁꯤꯒꯤ ꯑꯣꯗꯤꯇꯣꯔꯤꯌꯝꯗ ꯏꯟꯇꯔꯅꯦꯁꯅꯦꯜ ꯅꯔꯁꯦꯁ ꯗꯦꯒꯤ ꯊꯧꯔꯝ ꯄꯥꯡꯊꯣꯛꯈꯤ꯫ "Caring for Nurses, Strengthen Economies" ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯃꯅꯤꯄꯨꯔ ꯂꯩꯉꯥꯛꯀꯤ ꯍꯦꯜꯊ ꯑꯦꯟ ꯐꯦꯃꯤꯂꯤ ꯋꯦꯜꯐꯦꯌꯔꯒꯤ ꯀꯃꯤꯁꯅꯔ ꯁꯨꯃꯟ ꯁꯤꯡ, ꯖꯦꯅꯤꯝꯁꯀꯤ ꯗꯤꯔꯦꯛꯇꯔ L ꯎꯁꯥꯔꯥꯅꯤ ꯑꯃꯗꯤ ꯃꯅꯤꯄꯨꯔ ꯅꯔꯁꯤꯡ ꯀꯥꯎꯟꯁꯤꯜꯒꯤ ꯔꯦꯖꯤꯁꯇ꯭ꯔꯥꯔ ꯗꯣꯛꯇꯔ A ꯖꯃꯨꯅꯥꯅꯆꯤꯡꯕꯁꯤꯡꯅ ꯄ꯭ꯔꯤꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯐ꯭ꯂꯣꯔꯦꯟꯁ ꯅꯥꯏꯇꯤꯡꯒꯜꯒꯤ ꯐꯣꯇꯣꯗ ꯂꯩꯁꯨ ꯀꯠꯇꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯖꯦꯅꯤꯝꯁꯀꯤ ꯅꯔꯁꯤꯡ ꯁꯨꯄꯔꯤꯟꯇꯦꯟꯗꯦꯟꯠ M ꯖꯨꯕꯤꯂꯇꯥꯅ ꯍꯥꯏ, ꯅꯔꯁꯁꯤꯡꯒꯤ ꯐꯪꯐꯝ ꯊꯣꯛꯄ ꯍꯛ ꯃꯇꯝ ꯆꯥꯅ ꯄꯤꯕ ꯑꯃꯗꯤ ꯁꯔꯚꯤꯁꯀ ꯃꯔꯤ ꯂꯩꯅꯕꯁꯤꯡꯗ ꯑꯣꯊꯣꯔꯤꯇꯤꯅ ꯑꯋꯥꯠ ꯑꯄꯥ ꯂꯩꯍꯟꯗꯕ ꯍꯥꯏꯕꯁꯤ ꯅꯔꯁꯁꯤꯡꯗ ꯄꯥꯡꯒꯜ ꯍꯥꯞꯄꯅꯤ꯫ ꯅꯔꯁꯁꯤꯡꯅ ꯃꯊꯧ ꯄꯥꯡꯊꯣꯛꯄꯗ ꯇꯉꯥꯏꯐꯗꯅ ꯃꯊꯧ ꯇꯥꯕꯁꯤꯡ ꯃꯄꯨꯡ ꯐꯥꯅ ꯄꯤꯕ ꯍꯥꯏꯕꯁꯤ ꯇꯉꯥꯏꯐꯗꯦ꯫ ꯑꯃꯔꯣꯝꯗ ꯖꯦꯅꯤꯝꯁꯇ ꯃꯊꯧ ꯇꯧꯔꯤꯕ ꯅꯔꯁꯁꯤꯡ ꯑꯁꯤ ꯆꯥꯗ 60ꯔꯣꯝꯗꯤ ꯃꯆꯥ ꯆꯦꯟꯕꯤ ꯉꯥꯛꯇꯅꯤ꯫ ꯃꯈꯣꯏꯁꯤꯡ ꯑꯁꯤ ꯃꯆꯥ ꯆꯦꯟꯕ ꯃꯔꯝꯅ ꯃꯊꯧꯗ ꯏꯆꯪ ꯆꯪꯅ ꯄꯥꯡꯊꯣꯛꯄꯗ ꯈꯨꯗꯣꯡꯆꯥꯗꯕ ꯀꯌꯥ ꯃꯥꯌꯣꯛꯅꯩ꯫ ꯑꯁꯤꯒꯨꯝꯕ ꯈꯨꯗꯣꯡꯆꯥꯗꯕ ꯑꯁꯤ ꯂꯩꯇꯅꯕ ꯖꯦꯅꯤꯝꯁꯀꯤ ꯃꯃꯥꯡꯗ ꯂꯩꯔꯝꯕ ꯗꯤꯔꯦꯛꯇꯔꯗ ꯗꯦ ꯀꯦꯌꯔ ꯁꯦꯟꯇꯔ ꯑꯃ ꯖꯦꯅꯤꯝꯁꯀꯤ ꯀꯦꯝꯄꯁ ꯃꯅꯨꯡꯗ ꯊꯝꯅꯕ ꯇꯛꯁꯤꯟꯈꯤ꯫ ꯑꯗꯨꯕꯨ ꯊꯕꯛꯇ ꯑꯣꯟꯊꯣꯛꯄꯗꯤ ꯉꯝꯈꯤꯗ꯭ꯔꯦ꯫ ꯀꯔꯤꯒꯨꯝꯕ ꯗꯦ ꯀꯦꯌꯔ ꯁꯦꯟꯇꯔ ꯑꯁꯤ ꯊꯝꯂꯕꯗꯤ ꯅꯔꯁꯁꯤꯡꯅ ꯃꯊꯧ ꯇꯧꯕꯗ ꯏꯆꯪ ꯊꯧꯕ ꯉꯝꯒꯅꯤ ꯍꯥꯏꯕꯁꯤ ꯃꯍꯥꯛꯀꯤ ꯊꯥꯖꯕꯅꯤ ꯍꯥꯏꯅ ꯐꯣꯡꯗꯣꯛꯈꯤ꯫ ꯅꯥꯀꯜ ꯑꯃꯔꯣꯝꯗ ꯂꯝꯗꯝ ꯑꯁꯤ ꯂꯣ ꯑꯦꯟ ꯑꯣꯔꯗꯔꯒꯤ ꯐꯤꯕꯝ ꯐꯠꯇꯕ ꯃꯔꯝꯅ ꯅꯔꯁꯁꯤꯡꯗ ꯀ꯭ꯋꯥꯇꯔꯒꯤ ꯈꯨꯗꯣꯡꯆꯥꯕ ꯄꯤꯍꯟꯅꯤꯡꯏ꯫ ꯃꯔꯝꯗꯤ ꯖꯦꯅꯤꯝꯁꯀꯤ ꯅꯔꯁꯁꯤꯡ ꯑꯁꯤ ꯑꯊꯥꯞ ꯑꯊꯥꯞꯄ ꯗꯤꯁꯇ꯭ꯔꯤꯛꯁꯤꯡꯗꯒꯤ ꯌꯥꯎꯔꯤ꯫ ꯀꯔꯤꯒꯨꯝꯕ ꯃꯈꯣꯏꯁꯤꯡꯗ ꯀ꯭ꯋꯥꯇꯔ ꯄꯤꯕꯤꯔꯕꯗꯤ ꯊꯕꯛ ꯇꯧꯕꯗ ꯍꯦꯟꯅ ꯈꯨꯗꯣꯡꯆꯥꯒꯅꯤ꯫ ꯍꯥꯏꯔꯤꯕꯁꯤꯡ ꯑꯁꯤ ꯊꯤꯝꯗ ꯌꯥꯎꯔꯤꯕ "ꯀꯦꯌꯔꯤꯡ ꯐꯣꯔ ꯅꯔꯁꯦꯁ" ꯍꯥꯏꯕꯁꯤꯒꯤ ꯃꯅꯨꯡ ꯆꯟꯕ ꯋꯥꯐꯝ ꯑꯃꯅꯤ꯫ ꯑꯁꯤꯒꯨꯝꯕ ꯀꯌꯥ ꯑꯁꯤ ꯃꯔꯤ ꯂꯩꯅꯕ ꯑꯣꯊꯣꯔꯤꯇꯤꯅ ꯃꯤꯠꯌꯦꯡ ꯆꯪꯂꯕꯗꯤ ꯅꯔꯁꯁꯤꯡꯅ ꯃꯤꯌꯥꯝꯒꯤ ꯊꯧꯒꯜ ꯇꯧꯕꯗ ꯍꯦꯟꯅ ꯏꯆꯪ ꯊꯧꯕ ꯉꯝꯒꯅꯤ ꯍꯥꯏꯅ ꯖꯨꯕꯅꯇꯥꯅ ꯃꯈꯥ ꯇꯥꯅ ꯐꯣꯡꯗꯣꯛꯈꯤ꯫ ꯑꯩꯈꯣꯏꯒꯤ ꯅꯔꯁꯤꯡꯒꯤ ꯐ꯭ꯔꯦꯇꯔꯅꯤꯇꯤꯁꯤ ꯃꯥꯒꯤ ꯕꯦꯅꯤꯐꯤꯠ ꯍꯥꯏꯗꯤ ꯑꯩꯈꯣꯏꯒꯤ ꯊꯕꯛ ꯇꯧꯔꯁꯨ ꯃꯥꯒꯤ ꯑꯩꯈꯣꯏꯒꯤ ꯐꯪꯐꯝ ꯊꯣꯛꯄ ꯔꯥꯏꯠ ꯍꯥꯏꯇꯥꯔꯦꯀꯣ, ꯑꯗꯨꯒꯤꯗꯨ ꯃꯇꯝ ꯆꯥꯅ ꯄꯤꯕꯤꯕ, ꯑꯗꯒꯤ ꯃꯇꯝ ꯃꯇꯝꯒꯤ ꯃꯥꯅ ꯇꯧꯒꯗꯕ ꯊꯕꯛ ꯑꯋꯥꯠ ꯑꯄꯥ ꯋꯥꯔꯗꯇꯕꯨ ꯑꯣꯏꯔꯦ, ꯃꯥꯒꯤ ꯑꯦꯅꯤ ꯃꯥꯒꯤ ꯁꯥꯔꯚꯤꯁꯀꯤ ꯃꯦꯇꯔꯗꯕꯨ ꯑꯣꯏꯔꯦ, ꯑꯣꯊꯣꯔꯤꯇꯤꯅ ꯃꯇꯝ ꯃꯇꯝꯒꯤ ꯑꯣꯏꯅ ꯃꯥꯒꯤ ꯑꯋꯥꯠ ꯑꯄꯥꯗꯨ ꯑꯗꯨꯒꯤꯗꯨꯗ ꯆꯥꯎꯈꯠꯍꯟꯕ ꯍꯥꯏꯇꯥꯔꯦ꯫ ꯍꯧꯖꯤꯛ ꯍꯧꯖꯤꯛꯁꯦ ꯑꯌꯥꯝꯕꯅ ꯅꯔꯁꯤꯡ ꯐ꯭ꯔꯦꯇꯔꯅꯤꯇꯤꯁꯤ 60% ꯍꯥꯏꯇꯥꯔꯦꯀꯣ, ꯑꯌꯥꯝꯕꯅ ꯆꯥꯏꯜ ꯕꯤꯌꯥꯔꯤꯡ ꯁ꯭ꯇꯦꯖ ꯉꯥꯛꯇꯅꯤ꯫ ꯃꯣꯏꯁꯦ ꯑꯩꯅ ꯑꯉꯥꯡꯒꯤ ꯗꯦ ꯀꯦꯌꯔ ꯁꯦꯟꯇꯔ ꯑꯃꯗꯤ ꯍꯣꯁꯄꯤꯇꯥꯜꯒꯤ ꯀꯝꯄ꯭ꯂꯦꯛꯁ ꯃꯅꯨꯡꯗ ꯊꯝꯕꯤꯌꯣꯅ ꯑꯩꯅ ꯁꯥꯔꯗ ꯑꯗꯨꯝ ꯍꯟꯅ ꯅꯤꯡꯁꯤꯡꯖꯕꯅꯤ꯫ ꯑꯗꯨ ꯍꯥꯡꯅꯦꯅ ꯇꯧꯔꯝꯃꯒ ꯍꯥꯡꯈꯤꯗ꯭ꯔꯦ꯫ ꯑꯗꯨꯗꯁꯨ ꯃꯣꯏꯅ ꯑꯉꯥꯡꯒꯤ ꯗꯦ ꯀꯦꯌꯔ ꯁꯦꯟꯇꯔꯁꯤ ꯃꯣꯏꯒꯤ ꯍꯦꯜꯄꯔ ꯑꯃꯒ ꯅꯠꯇ꯭ꯔꯒ ꯑꯩꯈꯣꯏ ꯁꯤꯒꯤ ꯗꯦ ꯀꯦꯌꯔ ꯁꯦꯟꯇꯔ ꯆꯂꯥꯏꯔꯤꯕꯗꯨꯅ ꯇꯧꯔꯒ ꯃꯥꯏ ꯃꯆꯥꯁꯤꯡꯁꯦ ꯄꯨꯔꯛꯑꯒ ꯃꯥꯅ ꯗ꯭ꯌꯨꯇꯤ ꯃꯐꯝꯗ ꯃꯥꯅ ꯗ꯭ꯌꯨꯇꯤꯗꯨ ꯇꯧꯖ ꯇꯥꯔꯗꯤ ꯋꯤꯗꯥꯎꯠ ꯑꯦꯅꯤ ꯇꯦꯟꯁꯟꯗ ꯃꯥ ꯗ꯭ꯌꯨꯇꯤꯗꯨ ꯐꯖꯅ ꯑꯗꯨꯝ ꯃꯥꯅ ꯇꯧꯕ ꯉꯝꯅꯤ꯫ ꯁꯤꯒꯤꯁꯤꯁꯨ ꯑꯩꯅ ꯑꯩꯒꯤ ꯑꯣꯊꯣꯔꯤꯇꯤ, ꯑꯩꯒꯤ ꯀꯩꯅꯣꯗꯁꯨ ꯁꯤꯒꯤꯁꯤ ꯌꯥꯝꯅ ꯍꯥꯡꯗꯣꯛꯍꯟꯅꯤꯡꯉꯤ꯫